ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯏꯕꯦꯂꯩ ꯀꯧꯕꯤ ꯑꯍꯜ ꯑꯃ ꯂꯩꯔꯝꯃꯤ꯫ ꯃꯥꯒꯤ ꯃꯆꯥꯁꯤ ꯅꯨꯄꯥ ꯑꯃꯒ ꯅꯨꯄꯤ ꯑꯅꯤꯒꯅꯤ꯫ ꯃꯆꯥꯁꯤꯡ ꯑꯗꯨ ꯂꯣꯏꯅ ꯃꯌꯨꯝ ꯃꯀꯩ ꯄꯥꯜꯂꯝꯃꯤ꯫ ꯃꯥꯒꯤ ꯃꯆꯥꯅꯨꯄꯥ ꯇꯣꯝꯄꯣꯛꯀꯤ ꯂꯣꯏꯅꯕꯤ ꯊꯕꯥ ꯃꯥꯒꯤ ꯃꯄꯥꯝꯁꯤ ꯀꯌꯥ ꯅꯨꯡꯉꯥꯏꯕ ꯑꯣꯏꯗꯦ꯫ ꯑꯗꯨꯒ ꯏꯃꯨꯡ ꯑꯗꯨ ꯂꯩꯔꯤꯕ ꯃꯤꯑꯣꯏꯁꯤꯡꯁꯨ ꯃꯊꯣꯡ ꯀꯌꯥ ꯆꯥꯕ ꯑꯣꯏꯔꯝꯗꯦ꯫ ꯊꯕꯥꯅ "ꯃꯈꯣꯏ ꯇꯥꯆꯧ, ꯁꯦꯜ ꯈꯤꯇ ꯄꯤꯔꯝꯃꯨꯀꯣ, ꯑꯩ ꯏꯄꯥꯝ ꯐꯥꯎꯗ ꯆꯠꯇꯣꯏꯅꯤ"꯫ ꯇꯣꯝꯄꯣꯛꯅ "ꯆꯠꯁꯨ ꯆꯠꯈ꯭ꯔꯦꯗ ꯅꯨꯄꯤ ꯅꯪꯒꯤ ꯅꯄꯥꯝꯁꯦ, ꯆꯠꯂꯤ ꯈꯨꯗꯤꯡꯒꯤ ꯁꯦꯜ ꯃꯔꯣꯜ ꯑꯃ ꯌꯥꯝ ꯄꯨꯔꯤꯕ"꯫ "ꯍꯩꯃꯥ, ꯆꯠꯇ ꯌꯥꯔꯤꯕ꯭ꯔꯣ? ꯃꯈꯣꯏꯒꯤꯅꯤ ꯍꯥꯏꯕꯗ ꯑꯩ ꯅꯠꯇꯅ ꯀꯅꯥꯕꯨ ꯂꯩꯔꯤꯒꯦ ꯅꯨꯄꯥ"꯫ "ꯍꯣꯏꯅꯦ, ꯑꯗꯨꯕꯨꯗꯤ ꯆꯨꯝꯃꯤꯅꯤ꯫ ꯑꯗꯨꯗ ꯁꯦꯜ ꯌꯥꯎꯗꯅ ꯆꯠꯂꯗꯤ ꯑꯃꯨꯛꯁꯨ ꯐꯕ꯫ ꯑꯩꯅ ꯌꯨꯝꯒꯤ ꯃꯈꯥꯗ ꯉꯥꯛꯇ ꯂꯩꯕ ꯐꯪꯗꯈꯩ ꯁꯦꯜ ꯇꯥꯟꯕ ꯆꯠꯂꯦ꯫ ꯑꯗꯨꯒ ꯁꯦꯜ ꯃꯈꯩꯅ ꯅꯈꯣꯏ ꯑꯥꯒꯤ ꯉꯥ ꯆꯥꯅꯕꯅꯤ ꯍꯥꯏꯗꯅꯅꯦ ꯂꯣꯏꯅ ꯍꯦꯛꯇ ꯄꯤ ꯂꯩꯔꯝꯕ"꯫ "ꯑꯁ ꯅꯨꯄꯥ, ꯌꯥꯔꯦ, ꯄꯤꯅꯤꯡꯗ꯭ꯔꯒ ꯄꯤꯅꯤꯡꯗꯦꯅ ꯀꯣꯛ ꯍꯦꯛ ꯍꯥꯏ꯫ ꯑꯃꯨꯛ ꯇꯨꯀꯥ ꯇꯨꯀꯤ ꯊꯤꯗ꯭ꯔꯁꯨ ꯀꯩꯅꯣ ꯈꯪꯗꯦꯃꯤ, ꯉꯥꯡꯗꯦ ꯉꯥꯡꯉꯗꯅ"꯫ "ꯄꯤꯅꯤꯡꯗꯕꯒꯤ ꯅꯠꯇꯦꯅꯦ, ꯀꯩꯗꯧꯔꯒꯦ ꯅꯨꯄꯤ? ꯁꯥꯎꯔꯅꯨꯁꯦ꯫ ꯁꯦꯜ ꯍꯥꯏꯕꯗꯣ ꯑꯩ ꯄꯨꯔꯒ ꯄꯤꯔꯝꯃꯒꯦ, ꯑꯗꯨꯒ ꯑꯩꯒꯤ ꯐꯪꯂꯒꯅꯦ ꯑꯃꯨꯛ ꯁꯤꯡꯗꯣꯛꯑꯒꯦ"꯫ "ꯐꯪꯉꯛꯄ ꯁꯦꯜꯅꯒ ꯁꯤꯡꯕ ꯌꯥꯔꯣꯏ꯫ ꯅꯪꯅ ꯍꯟꯗꯛ ꯐꯪꯂꯛꯄ ꯁꯦꯜꯗꯨꯗꯤꯅꯦ ꯑꯩꯅ ꯁꯅꯥ ꯁꯥꯟꯅꯕ ꯍꯥꯏꯗꯨꯅ ꯉꯥꯡꯅꯔꯒ ꯂꯩꯈ꯭ꯔꯕꯅꯤ꯫ ꯑꯗꯨꯅ ꯅꯪ ꯅꯨꯄꯥ ꯅꯠꯇ꯭ꯔꯣ? ꯀꯗꯥꯏꯗꯒꯤꯅꯣ ꯇꯧꯔꯒ ꯑꯗꯨꯝ ꯁꯤꯡꯖꯈꯣ"꯫ ꯁꯣꯝꯗ ꯊꯕꯥꯒꯤ ꯃꯌꯨꯝꯗꯅꯤ꯫ ꯊꯕꯥꯒꯤ ꯃꯃꯥ ꯑꯁꯪꯕꯤꯗꯨ ꯃꯥꯡꯒꯣꯜꯗ ꯐꯝꯂꯤ꯫ "ꯑꯩꯒꯤ ꯏꯆꯥ ꯊꯕꯥꯗꯨꯕꯨ ꯉꯁꯤꯗꯤ ꯂꯥꯛꯂꯔꯣꯏꯗꯕ ꯖꯥꯠꯂꯅꯦ? ꯑꯩꯗꯤ ꯉꯥꯏꯕꯗꯕꯨ ꯋꯥꯔꯦꯗ"꯫ ꯁꯥꯖꯧꯅ "ꯏꯃꯥ, ꯏꯆꯦ ꯂꯥꯛꯑꯗꯤ ꯁꯦꯜ ꯈꯔ ꯂꯧꯍꯧꯀꯣ, ꯉꯥ ꯆꯧꯃꯇ ꯊꯣꯡꯉ ꯆꯥꯎꯁꯤ, ꯀꯨꯏꯔꯦ ꯉꯥꯒ ꯆꯥꯗꯕ"꯫ "ꯑꯦ, ꯅꯍꯥꯟꯗ ꯅꯠꯇ꯭ꯔꯣ ꯅꯆꯦꯅ ꯄꯨꯔꯛꯇꯅ ꯆꯥꯔꯤꯕꯗꯨꯕꯣ? ꯏꯁ, ꯆꯥꯗꯕ ꯀꯨꯏꯔꯦ ꯀꯥꯏꯅ. ꯏꯕꯨꯡꯉꯣ, ꯅꯪ ꯑꯃꯅꯦ ꯆꯥꯕꯗ ꯈꯜꯂꯒ ꯂꯩꯕ ꯑꯣꯏꯅ ꯍꯦꯛ ꯇꯧꯔꯗꯅ. ꯅꯁꯥꯗꯨꯅ ꯃꯪꯒꯣꯜꯗ ꯂꯩꯔꯦ, ꯑꯗꯨꯒ ꯅꯕꯨꯛꯇꯨꯅ ꯁꯨꯃꯥꯡ ꯃꯇꯣꯟ ꯌꯧꯔꯦꯅꯦ. ꯏꯁ, ꯏꯃꯥ, ꯁꯤ ꯄꯨꯛ ꯀꯪꯊꯣꯛꯂꯤꯕꯁꯦ ꯁꯦꯜ ꯄꯥꯏꯔꯤ ꯇꯥꯛꯂꯤꯅꯤ. ꯏꯁ, ꯍꯥꯏꯌꯣ ꯏꯕꯨꯡꯉꯣ, ꯅꯪꯅ ꯀꯪꯂꯤꯕ ꯅꯕꯨꯛꯇꯨꯗꯤꯅꯦ ꯂꯦꯝꯅ ꯆꯥꯕꯒꯤ ꯈꯪꯉꯦꯗꯅ. ꯀꯔꯤ ꯊꯣꯛꯏꯅ ꯉꯥꯡꯖ ꯁꯥꯏꯅꯣꯅꯦ? ꯊꯕꯛꯅ ꯃꯅꯥꯝꯇ ꯁꯨꯅꯤꯗꯤ ꯈꯪꯗꯦ ꯑꯗꯨꯒ. ꯏꯃꯥ, ꯂꯦꯝꯅ ꯆꯥꯔꯤꯁꯤꯗꯤ ꯑꯩꯇ ꯑꯣꯏꯔꯝꯃꯣꯏꯗ, ꯏꯃꯥꯁꯨ ꯑꯣꯏꯔꯝꯅꯤ. ꯏꯆꯦꯅ ꯄꯤꯔꯛꯇꯨꯅ ꯆꯥꯕ ꯉꯥꯛꯇ ꯅꯠꯇ꯭ꯔꯣ ꯑꯩꯈꯣꯏꯁꯤꯕꯣ? ꯍꯥꯏꯖꯕꯒꯤ ꯋꯥꯅꯤ, ꯑꯩꯅ ꯍꯦꯛ ꯄꯣꯛꯂꯛꯄꯗꯒꯤ ꯏꯃꯥꯅ ꯊꯕꯛ ꯁꯨꯕ ꯆꯠꯄꯗꯣ ꯑꯃꯨꯛꯐꯥꯎ ꯎꯖꯗ꯭ꯔꯤ. ꯑꯩꯗꯤꯅꯦ ꯏꯁꯥꯒꯤ ꯃꯔꯜ ꯆꯥꯖꯕ ꯈꯪꯉꯦꯗꯅ. ꯑꯗꯨꯒ ꯅꯪꯅ ꯀꯔꯤ ꯈꯪꯗꯅ ꯑꯩꯕꯨ ꯊꯕꯛ ꯁꯨꯛꯁꯨ ꯁꯨꯗꯦ ꯀꯥꯏꯅ. ꯍꯩ, ꯅꯈꯣꯏꯕꯨ ꯆꯥꯎꯅꯕ ꯑꯩꯅ ꯊꯥꯛꯂꯛꯂꯤꯕꯁꯦ ꯉꯁꯤ ꯐꯥꯎꯕꯗ ꯂꯥꯏꯅꯅꯦ ꯆꯤꯡ ꯆꯔꯥꯝꯗ ꯊꯥꯗꯔꯛꯇꯦꯅꯦ ꯏꯕꯨꯡꯉꯣ. ꯏꯃꯥ, ꯑꯗꯨꯗꯤ ꯊꯥꯏꯅ ꯏꯃꯥꯅ ꯏꯆꯦꯗꯣ ꯅꯨꯄꯥ ꯑꯃꯗ ꯑꯃꯨꯛ ꯆꯦꯜꯍꯟ ꯑꯃꯗ ꯑꯃꯨꯛ ꯆꯦꯜꯍꯟ ꯇꯧꯔꯒ ꯁꯦꯜ ꯃꯌꯥꯝ ꯂꯧꯔꯤꯗꯨꯗꯤ, ꯑꯗꯨꯒꯤ ꯁꯦꯜꯁꯤꯡꯗꯨꯅ ꯌꯣꯛꯄ ꯅꯠꯇ꯭ꯔꯣ? ꯍꯩ, ꯕꯨꯗꯨ, ꯃꯤ ꯇꯥꯅꯤꯡꯉꯦ ꯑꯄꯪꯕ, ꯄꯨꯀꯪ, ꯃꯁꯤ ꯆꯥꯕꯗ ꯈꯛꯇꯅꯤ ꯅꯪꯅ ꯁꯤꯡꯉꯤꯁꯦ. ꯅꯆꯦꯗꯨꯁꯨ ꯆꯞ ꯃꯥꯟꯅꯩ. ꯄꯤꯛꯇ꯭ꯔꯨ ꯄꯤꯛꯂꯤꯉꯩꯗꯒꯤ ꯑꯩꯅ ꯋꯥꯅ ꯍꯣꯠꯅꯗꯨꯅ ꯌꯣꯛꯂꯛꯂꯤꯕꯅꯤꯅꯦ, ꯈꯪꯂꯕ꯭ꯔꯣ? ꯂꯣꯏ ꯈꯪ ꯌꯥꯔꯦ ꯏꯃꯥ. ꯏꯆꯦꯗꯨꯁꯨ ꯃꯔꯥꯏꯕꯛ ꯐꯗꯅ ꯏꯕꯥ ꯏꯐꯕ ꯑꯃ ꯊꯦꯡꯅꯈꯤꯕꯒꯤ ꯐꯕꯒꯤ ꯋꯥꯅꯤꯀꯣ. ꯅꯠꯇ꯭ꯔꯗꯤꯅꯦ ꯅꯍꯥꯟ ꯌꯨꯝꯁꯤꯗ ꯏꯃꯥꯒ ꯆꯞ ꯃꯥꯟꯅꯔꯒ ꯂꯩꯃꯤꯟꯅꯔꯝꯃꯗꯧꯅꯤ. ꯀꯌꯥꯗꯅ ꯌꯦꯡꯉꯨꯅꯤ ꯃꯁꯤ ꯑꯉꯥꯡꯁꯤ ꯃꯁꯦ. ꯅꯊꯤꯕꯣꯡ ꯊꯥꯛꯄꯤꯔꯝꯃꯤꯗ. ꯑꯗꯨꯃꯥꯏꯅ ꯀꯅꯥꯅ ꯉꯥꯡꯅꯩ ꯍꯥ? ꯅꯪꯅꯦ ꯃꯇꯨꯡꯒ ꯑꯗꯨꯒꯨꯝꯕ ꯋꯥꯗꯣ ꯍꯦꯛ ꯉꯥꯡ, ꯅꯆꯤꯟꯕꯥꯗꯨꯗꯅꯦ ꯊꯥꯒꯗꯕꯅꯤ ꯌꯦꯡꯉꯨ ꯅꯪ. ꯏꯆꯦ, ꯀꯩꯒꯤꯅꯣ ꯉꯔꯥꯡ ꯂꯥꯛꯇ꯭ꯔꯤꯗꯤ? ꯍꯦ, ꯅꯨꯡꯇꯤꯒꯤꯕꯨ ꯀꯃꯥꯏꯅ ꯂꯥꯛꯄ ꯌꯥꯗꯣꯏꯅꯣ? ꯌꯥꯗ ꯇꯧꯔꯤꯕꯅꯤ. ꯅꯪꯅ ꯑꯩ ꯂꯥꯛꯄ ꯍꯪꯉꯤꯁꯤꯅ ꯅꯨꯡꯁꯤꯕꯒꯤꯗꯤ ꯑꯣꯏꯔꯝꯃꯣꯏꯅꯦ, ꯆꯥꯅꯕꯒꯤ ꯑꯣꯏꯔꯝꯅꯤ. ꯑꯣꯏꯇꯥꯕ, ꯑꯩꯉꯣꯟꯗ ꯊꯤꯅ ꯊꯤꯅ ꯉꯥꯡꯕ ꯃꯤꯕꯨ ꯀꯃꯥꯏꯅ ꯅꯨꯡꯁꯤꯗꯣꯏꯅꯣ? ꯑꯗꯨ ꯏꯆꯦ, ꯉꯥ ꯆꯧꯃꯇ ꯂꯩꯔꯝꯃꯨꯀꯣ. ꯉꯁꯤꯗꯤ ꯉꯥ ꯌꯥꯝ ꯆꯥꯅꯤꯡꯉꯦꯕ. ꯆꯥꯅꯤꯡꯅꯤ. ꯅꯪ ꯑꯃꯅꯦ ꯅꯄꯥꯡꯒꯜꯅ ꯁꯃꯨ ꯍꯦꯛ ꯆꯥꯎꯔꯦ, ꯊꯕꯛꯇꯤ ꯃꯅꯥꯝꯇ ꯁꯨꯅꯤꯡꯗꯦꯅꯦ. ꯏꯃꯥ, ꯁꯨꯃꯥꯡꯗꯒꯤꯁꯦ ꯆꯦꯡꯅꯤ. ꯑꯁꯤꯁꯨ ꯆꯤꯡꯐꯨꯗꯒꯤ ꯑꯩꯅ ꯀꯣꯜꯂꯛꯏꯅꯤ. ꯆꯦꯡ ꯑꯇꯛꯄꯗꯣ ꯑꯃꯠꯇ ꯂꯩꯔꯝꯗꯗꯅ. ꯐꯔꯦꯗ, ꯆꯦꯡꯁꯤ ꯄꯨꯔꯛꯄ. ꯍꯣꯔꯦꯟ ꯅꯨꯃꯤꯗꯥꯡꯒꯤ ꯆꯦꯡ ꯆꯔꯥꯒ ꯑꯃꯠꯇ ꯂꯩꯇ꯭ꯔꯕꯅꯤ. ꯑꯗꯨ ꯅꯪꯕꯨ ꯁꯦꯜ ꯍꯥꯏꯕꯗꯨꯗꯤ ꯄꯨꯔꯛꯄ꯭ꯔꯣ? ꯄꯨꯔꯛꯑꯕꯅꯤ ꯏꯃꯥ. ꯁꯤ ꯐꯥꯎꯕꯗꯅꯦ ꯁꯦꯜ ꯑꯃꯠꯇ ꯂꯩꯇ꯭ꯔꯦ ꯍꯥꯏꯗꯅ ꯅꯌꯥ ꯅꯨꯄꯥꯅꯅꯦ ꯃꯤꯉꯣꯟꯗꯒꯤ ꯄꯨꯔꯨꯏꯅꯤ, ꯑꯗꯨꯒ ꯄꯨꯔꯛꯏꯕ. ꯑꯗꯨꯅꯤꯗꯅ ꯑꯐꯕ ꯏꯌꯥ ꯍꯥꯏꯁꯤꯗꯤ.
Sigumba apaw kanadradi mabule haidana kaidongnadoino. Imagidi pirige adom phani. Thainadi imana ne naya nupado apangbani leiganu haibado. Hauzikti nungairamani ne. Pirakpa midudi phai haiba tabani karino ne. Masibo. Nang adumaina aikoi nuai hanidi kana khangnigi imadi. Adoi ma aikoi nupana handak sil phanglakpadi ne. Ai sana achawam saura dongni. Saura silga to nangi nupana hek purakpaga ne. Nang nana sasat lausil. Natradi ne nakoi na nebu haising biduda ne amuk lausing kini ko. As makoida silga amta pihan bayaba nateda. Adunani aikoi nupana sil hek purakpaga aina sasat lausilini khangabo. Ho adumain tawgadawni. Pangba yade ko. Pangba haisya karimta kanadabani. Aikoi suni naupase pangba na. Asibo kamay tawduno khangdene. Ima ayaragano noidungang nazo. Kay yaudanya hayeng nangsu natuga thirapa kanda nupi na haibado suru inba makhay yakidawribani. Adudi masana dum yataba. Ima ibaisu isina haiba yabay natro. Ha. Aikoi nungairise. Aduna isu hayeng nupi thiraga nupi na haiba dum yadoini. Is kaya dun yengunya. Hey, nana dumainaga hayadinya nupi ek thiro. Yumse pusilakku namitanya aina makhawrido mitkhayraga hatoke. Is aisu imadagi hena sathibu nupi ma thidoini. Adugini aina husik phawba nupi thira lairisi. Thini nang soidan thini ba. Na saksakta aduga nupi na sujabiramoi. Nabuktuna marol ma kangliba. Namaiga duna phawno phawrasi mangai ni pa iba. Ima sisel paibagini. Mi manekta suaina paksagi ngambunati. Nungtiga hausaraga paglainisi. Asumna numit adumasu haukirami mathangi numitani ibeleina. Maunina malairibasina karino numit kutingi mapamna sakadawkida hotnaraga lay. Sai kholi mayamse manamda loisini khangba nateba tawrisi. Khambana mama nahasu chengphudagi siyang khotlaga mapamna satpada pukhine. Karino mungsi leiba pot khudingsi mana mapam loina honduna leirabra kanum tawreda. Ho leiraba. Nasanu pasinane makhoi mapamdo thaktuna dum leirabani. Maupa nupa ok mapi muk chawba ma leiribatu sune thabak manamda suda makai phamsa sada dum leiramane. Mama kanna ngangnuni nangbo. Namong nupi hingsabi manbido. Mana utardi amuk chongchilaklaga nangmu sathoke haibini ne. Makhoi babungise namong nupi kiriba kaiduro. Ha ma kai oidana no mapana dum yamna kibiri basibo. Mama kamaina kiroidunu ne nangbo. Masaga si udro. Jaya itambi sakta ama sienmanine. Sibu nupani yeningdabana. Nang ni nupa thokmandadana ne nasa nupa sisu lauribane adunani nupi sina ngamisi. Tompokna ima aikoi paburo nupi na ngamlibo. Asengbo pabu nangse aini khangakpadagi imana dum ngama leiramni. Kaya adum yuni masi ngangsamase. Hey, ai sinangumba pina ngama nupa natene khanglabro. Baba Thaina ina khangbadadi imana ngamaga dum ukida. Ibeleina. Hey, kanadabda swaida wathi hore ngangduna leibagi muhuttane chat. Natuduna chak thongwai beyadradi nang thonguso. Ngamoidima aisu chak thongna waramni. Isase maikhu manam seleba. Wa natu suningdaba laurabadi ne tawba tabani khanglabro. Natu sidi warakani khangge aduga su sak thongba tali kai. Chalo thongsu chalo. Yariba ima kok thongsu. Isong langdana adum thongro. Adoima lupa kun piro. Itay mamemada singludoini. Nangdi kaidawbagi adum lawkraba memadudagi sit pururiba. Ha, nate. Nangna thabak salingen tawribadubu siaga amata phangrabra nangbo. Ima nahando thabahoigi mapamgi sil khra sili pikisen haiba. Adudaisu silamta laitraba. Adugi namong nupina purusona khangamtadana pururaga pikshiri. Is kariya nangi nupi mapamna pikibagi puba sil aingonaga piro singnaba kakaida. Hey, nang nayaduda nungdum sik namsilaura. Ha, namsilakani ko nanga sinang. Ima nungdumdo namaga pirani haidi nungdo khulurasu khulurageba. Hey, taningdi ne topo
ꯅꯪꯅ ꯊꯕꯛ ꯆꯠꯄꯒꯤ ꯐꯪꯗꯨꯕ ꯁꯦꯜꯁꯤꯡꯗꯨꯅ ꯃꯗꯨꯅ ꯁꯤꯡꯕ ꯀꯩꯗꯧꯏ ꯍꯥ ꯅꯈꯣꯏꯅ ꯇꯩ ꯅꯅꯥꯎꯁꯤꯡꯅ ꯂꯧꯗꯣꯏꯅ ꯇꯧꯔꯒ ꯂꯩꯔꯦꯗꯅ ꯏꯃꯥ ꯅꯃꯧ ꯅꯨꯄꯤꯅ ꯁꯦꯜ ꯐꯪꯂꯛꯄꯗꯨꯅꯅꯦ ꯁꯤꯡꯕ ꯌꯥꯔꯣꯏ ꯁꯦꯜꯗꯨꯗꯤ ꯃꯥꯒꯤ ꯁꯅꯥ ꯁꯥꯅꯤꯅ ꯍꯥꯏꯔꯤꯅꯤ ꯍꯣ ꯑꯗꯨ ꯑꯣꯏꯔꯒꯅꯅꯦ ꯃꯈꯣꯏ ꯃꯃꯥꯗꯣ ꯑꯗꯨꯗ ꯍꯦꯛ ꯁꯤꯡꯒꯅꯨ ꯆꯠ ꯉꯥꯛꯇ ꯊꯕꯛ ꯇꯧꯒꯦ ꯅꯁꯛꯇꯨ ꯌꯦꯡꯅꯤꯡꯗꯦꯅꯦ ꯏꯃꯥ ꯅꯕꯨꯛ ꯐꯠꯇ ꯇꯧꯅꯨꯗ ꯂꯨꯄꯥ 10 ꯈꯛꯇꯅꯤ ꯑꯗꯨꯗꯤ ꯄꯤꯕꯤꯌꯨꯗ ꯍꯩ ꯂꯩꯇꯦ ꯀꯗꯥꯏꯗꯒꯤ ꯁꯦꯜꯅꯣ ꯍꯥ 10ꯗꯤ ꯂꯥꯏꯔꯗꯅꯅꯦ ꯁꯤꯀꯤꯝꯐꯥꯎ ꯄꯥꯏꯗ꯭ꯔꯤ 이문기 ngari ꯊꯨꯝꯃꯣꯔꯣꯛꯄꯨ ꯂꯩꯒꯗ꯭ꯔꯥ ꯅꯈꯣꯏꯅ ꯇꯩꯅ ꯅꯥꯎꯅ ꯅꯣꯡꯃꯗ ꯅꯨꯄꯥ ꯑꯃꯗ ꯄꯨꯊꯣꯔꯛꯄꯁꯨ ꯅꯠꯇꯦ ꯑꯁꯨꯛ ꯍꯜꯂꯣꯏꯔꯕ ꯑꯩꯈꯣꯏꯅ ꯀꯗꯥꯏꯗꯒꯤ ꯁꯦꯜꯅꯣ ꯍꯥ ꯀꯗꯥꯏꯗꯒꯤ ꯁꯦꯜꯅꯣꯕ ꯊꯕꯥꯅ ꯏꯃꯥ ꯅꯪꯅ ꯉꯁꯥꯏ ꯃꯈꯩ ꯉꯥꯡꯂꯤꯕꯗꯣ ꯑꯩꯁꯨ ꯂꯣꯏꯅ ꯇꯥꯕ ꯖꯥꯠꯅꯤ ꯈꯝꯕꯅ ꯊꯣꯛꯂꯛꯑꯦ ꯃꯨꯛꯆꯥꯕꯤ ꯃꯥꯟꯕꯤꯁꯦ ꯀꯃꯥꯏ ꯅꯨꯡꯉꯥꯏꯅꯤ ꯉꯁꯤꯗꯤ 이벨레나 따부 따디 하리바니니 아이디야 아쏙 까나 라우바부 나사나 톡락바 야드로 하 세세 낭기 누빠시야 아무따 거신고 마나 강리바세 아이 까닝다바나 나 공까지 야드리네 비엠마 예 아이디 까기 거신도이바 쑥까우이 거실로이 낭나 거실로 하르가 아이네다 거신게드로 헤이 낭기 누빠시나 낭나 나밤나 삐부기 부바 시엘부 아이곤나 삐유 싱게 하이네 낭는 실리보 이런거니 마세 ꯅꯪꯅ 이신ꯕ ꯑꯣꯏꯔꯝꯒꯅꯤ ꯄꯤꯅꯤꯡꯂꯕꯁꯨꯅꯦ ꯑꯔꯩꯕꯗꯨꯅ ꯄꯤꯌꯨ ꯌꯥꯗ꯭ꯔꯣ ꯍꯥ ꯂꯩꯇ꯭ꯔꯕꯗꯤ ꯇꯣꯛꯑꯣꯅꯦ ꯏꯕꯦꯝꯃ ꯑꯩꯅ ꯏꯄꯥꯝꯗ ꯄꯤꯅꯤꯡꯕ ꯄꯤꯕꯗ ꯏꯃꯥꯒꯤ ꯀꯩꯁꯨ ꯅꯊꯧ ꯂꯩꯇꯦ ꯑꯩꯒꯤ ꯀꯨꯁꯤꯅꯤ ꯑꯩꯅ ꯏꯄꯥꯝꯗꯣ ꯊꯛꯅꯤꯡꯉꯤ ꯊꯥꯛꯀꯅꯤ ꯄꯤꯅꯤꯡꯉꯤ ꯄꯤꯒꯅꯤ ꯅꯣꯛꯄꯨ ꯅꯣꯛꯆꯅꯤꯡꯉꯤꯅꯦ ꯃꯤꯁꯤꯡꯁꯦ ꯖꯥꯠ ꯖꯥꯠꯅꯤ ꯊꯕꯛꯇꯤ ꯁꯨꯗꯅ ꯃꯆꯥꯅꯨꯄꯤꯁꯦ ꯑꯄꯪꯕ ꯅꯨꯄꯥ ꯑꯃ ꯐꯥꯔꯒ ꯂꯩꯍꯜꯂꯒ ꯐꯝꯆꯥ ꯆꯥꯅꯤꯡꯗꯣꯛꯈꯥꯟꯗ ꯂꯩꯔꯤꯕ ꯃꯤꯁꯤꯡꯁꯦ ꯑꯉꯛꯄꯅꯤ ꯏꯃꯥ ꯅꯪꯅ ꯍꯥꯏꯔꯤꯕꯗꯣ ꯑꯩꯈꯣꯏ ꯏꯃꯥꯗ ꯅꯠꯇ꯭ꯔꯣ ꯍꯩꯃ ꯃꯈꯣꯏ ꯃꯄꯥ ꯄꯥꯟꯕ ꯃꯤ ꯌꯥꯎꯅꯕ ꯃꯥꯜꯂꯤꯗ ꯅꯨꯄꯥ ꯑꯩꯅ ꯍꯥꯏꯗ꯭ꯔꯣ ꯅꯪꯒꯤ ꯅꯃꯥꯁꯤ ꯅꯪꯁꯦ ꯀꯩꯁꯨ ꯅꯨꯡꯁꯤꯕ ꯅꯠꯇꯦ ꯅꯅꯥꯗꯨꯅ ꯇꯥꯔꯕ ꯅꯠꯇ꯭ꯔꯣ ꯃꯥꯅ ꯍꯧꯖꯤꯛ ꯉꯥꯡꯂꯤꯕꯁꯦ ꯑꯁꯦꯡꯕ ꯏꯃꯥ ꯅꯪꯁꯦ ꯑꯩꯕꯨ ꯅꯆꯥꯅꯦꯅ ꯁꯨꯛꯈꯟ ꯈꯟꯗ ꯃꯥꯜꯂꯤ ꯑꯦ ꯍꯣꯏ ꯏꯃꯥꯒꯤ ꯕꯨꯗꯨ ꯑꯩꯅ ꯄꯣꯛꯂꯤꯕꯁꯤꯗꯤ ꯏꯆꯥ ꯅꯨꯄꯥ ꯑꯣꯏꯔꯝꯗ꯭ꯔꯦꯗꯅ ꯑꯙꯥ ꯕꯣꯔꯥ ꯃꯄꯤ ꯑꯃ ꯑꯣꯏꯅ ꯑꯣꯏꯔꯝꯃꯦꯗꯅ ꯁꯤꯗꯤ ꯏꯃꯥ ꯑꯇꯩ ꯍꯥꯏꯕꯅ ꯍꯥꯏꯕꯅꯤ ꯑꯩꯒꯤ ꯐꯥꯈ꯭ꯔꯕ ꯅꯨꯄꯥꯁꯦ ꯃꯥꯒꯤ ꯅꯨꯄꯤ ꯑꯩꯕꯨ ꯈꯔ ꯂꯨꯅ ꯇꯧꯕꯤ ꯍꯥꯏꯗꯨꯅ ꯑꯙꯥ ꯃꯣꯔꯥ ꯀꯥꯏꯅ ꯍꯥꯏꯕꯗꯨꯗꯤ ꯍꯥꯏꯕꯤꯔꯛꯀꯅꯨ ꯏꯃꯥꯅ ꯍꯥꯏꯗꯕ ꯌꯥꯗꯦ ꯍꯥꯏꯔꯒꯅ ꯄꯥꯕꯗ ꯑꯣꯏꯅ ꯍꯥꯏꯕꯤꯌꯨ ꯍꯔꯤ ꯍꯩ ꯇꯣꯝꯄꯣꯛ ꯅꯪꯒꯤ ꯅꯨꯄꯤꯁꯤꯅ ꯅꯃꯥ ꯅꯄꯥꯗ ꯁꯨꯃꯥꯏꯅ ꯉꯥꯡꯂꯒ ꯅꯪꯅ ꯇꯥꯔꯒ ꯂꯩꯔꯤꯕꯅꯤꯅꯦ ꯍꯥ 이보 ꯅꯪꯁꯤꯕꯨ 누빠 아마니니 하 누빠 아마네바 바바 타바기시디 마나 ngang 나드나 이마나 ngang kumlaga adudi imado ina phum thokcho e kya danone masibo adudi nangna tugi misang changbada namasi phugi hairibro ha asumna namit adu su hokri chayol amagi matongni thabagi mapamdani asangbina imagi thaba panganu ni nangbo hojik na khoina tongan sa matam na trinya noina sage hairagana hayeng na khoina ne nakubok na nepok na solaba matam do tabaka mata ngamdra matam do maduda sagadaba khanglabra ima atudi kaigino nangna hojik tongana sarabadi nakhoi ani na sikimta pudoktana lemna saraga leiribado yada mathang yaurakadoribani ne nakhoi ni sangliba khudi tongpongna phanglakpa selduna loina leidoiba khanglabra chumini dusu silhargani singai ima si aigi sana sani habado loire si sana se yumda thanamdoini koi yumdaga thamba yaba nate minaga uki lakhi to ogane amuk toiba kalakpada loidorini kadai no ne imai pema ontopne sakrida phasu phajai da ko sana sina phajabase ima nazanu bagana koini nga saningi kaina ga sana se amuk kai thoga sa lairami ko adumaina ga tawradi aidi yaroidabani hanagi sanasu phanyam leiramkhini imada pulap phajana thamuko चारुई है अबो अंगाउबीरा हा अदो ngarang nane tamudagi yena masotuna sabani adugi seldo nangrang singamuko chasu samanchre nakoi ni si aina somda noina pina mu hanabada sara thakta kangda sidore nasanu pasina are mapa da sabada pokhairak tawre sasa sanu kaidorage mi masena sel paibanu pada mayum pale haidana saukthokdana sajari hoi sima ado si sinangari ni aina mu legadabada sel pamudana
inemokna leiraga thanambadagi huralaga puraini. Singkraba isani nangna sil paiduna kanana pairuni natro. Somda Tompokki yumdani mayum pankraba masi anidusu mapamna laklammi. Masi ahal thoibina. Ima maudi leitro kai sakrage. Hoi bema maugane yumda leiba sangbaza nate. Mapamna chatnabada hotnabada namit khudingini man mapam chatoisi. Thoibi sana ima adubu kaigino. Ima hoisu khara ngangjei tawba yadabro. Zum yaya haiduna tawribani magido. Mawana yariye nokpa se mana uru he umkrabani. Mana haibadane nomta yadamta yawbana tibema. Thoibina aikhoi Tompokna kharaga pangjabaduga mapamna salinen saliba susune lemna satpamta natedo. Sel piba sengphudagi seng kotlaga puba ngari thumuro phawune huralaga puraga piribane. Thoibi sana yare sima aswaida hala amadi amuk taragane khanarani. Ado aikhoi Tompokna karam kan halakadoino numidang wairam halakani. Nopana thabak suba saliba susine sel makhai magi nupina mapamna pibada madugane sana sabagada silga sikimda leiba nateda. Thoibina ima adudi imungi ngari thumna kanana puriba. O hanuraba napa aikhoya ninane puriye. Napasu hanu thangda thabak suba satli. Madugi selduni imungse sanariba. Makhoigi matai manaudagi sikimda puthorakpa nate. Numidangi matamni Tompokna nupi chakasi khar thongnu taru laudana. Mammi se phanadi kuire thengkharni nangbo. Nupa ai chaka thongmu ngam chalubagine wabana loirba jani. Nakhoi namada adum thongjasani kaino. Imana nangdu thongwa lau hairusuna ai laidi. Aidi ngamaroi thongba talagane chara henjarasani kaino. Sidabana hanubini kaina tanikhraponi. Kawan halakpasida aibu chara amu hendruba tarusiwa. Nupa chaki wagani ngai khomta adu nangbo kainumta sil phangdoino. Handakti sil ga yam phangningai leiteda. Hanu mangda yam lausilubaduna ado nakoina panggi pigida walibra. Ipamna piba potpu loiba naibra nupa. Ado adugi sil dudi aina sana sadoini. Sana saphamdane gangnaduna leirabani ko. Nupi sildu yamdi aduna sana sabdi konaroida. Konadrasu nang nupa natro kanadagino pugira lakira nang ngamnaba tawrakadabani. Aidi adu ada khangdi ngangnakrabani harisini. Nupi nangi sana se sabigi loiba sungai naide. Hana sakhi mayamdasu amta leibudi. Aduna kai thamkhrage. Ipamda thamini yumsi thambado aigi sana mayamduda kalakpa yengsinba myam lei. Aduna thamba yadaba khanglabra. Is noina magi mongduga noina kalthokpiramjani ko. Ibe leina hey mau tholau lausida wa hange. Kai noi ma thoklakdrasu adam hairo ai loina taye. Aina ngasa ayuk lerakpa ngari do nang kaida thammi. Ha ngari do kaida thamge. Kaino imana lerakpa ngari bu aingonda hangisibo aina khangbrudubo. Masinsi kaya naina khumlibuni yengune mase. Hey, aina leiba ngari do nangna napamna puduna pithokliba natro. Ha aina ngari do poy haibasibu imana uhobibro. Udrabasu khangine mamangdasu natro. Ha aina lerekpa thumdu napamna punaba yepada sumangna taraktana namaida sokhibado. Ha adunane haukrawa do yam khothokpirakanu tajaningdrabadi potsai do yeptana napamda piganu. Piningasu nawana phanglikliba sildu leiraga piyuni bema nawadagi piyo. Imagi wangang khudingda aina ipamna pot pibda hairisibu masibu kaigino. Imadi nasana pisingduna karimta pibirakdrabanina yam chaamganine. Kaidobagi saktoiba aigi isa khaidine mane makudagi poise yeppa hitaba adunane piraktaba. Adugane aikhoidi mina lemna piraklaga phamja chanina ngairaga leibado adusu natenge bema. Aikhoidi imado wahaningdaba adunane aina watana piribani phamja sahalibani aina. Hai Tompok haiba tangkhai sibo nang natuduna ngangli mayamdo tadabrani ha tadabro. Nupi nangbu imana ngari hairisa yepaga napamdaga pithokhraba. Nangsu pigi hairdi
ꯅꯪꯒꯤ ꯁꯦꯜ ꯂꯩꯗꯨꯅ ꯀꯣꯛ ꯂꯩꯔꯒ ꯄꯤꯔꯗꯤ ꯐꯗꯧꯕ ꯑꯃꯨꯛ ꯈꯟꯅꯗꯅꯕ ꯅꯨꯄꯥ ꯑꯩꯈꯣꯏꯗꯒꯤ ꯁꯦꯜꯁꯤ ꯄꯨꯊꯣꯛꯂꯒ ꯂꯩꯔꯨꯔꯗꯤ ꯁꯦꯜꯁꯦ ꯂꯣꯏꯅ ꯂꯣꯏꯈꯤꯔꯣꯏꯗ꯭ꯔꯣ ꯀꯩꯅꯣꯅꯤ ꯂꯧꯒꯦ ꯂꯧꯔꯤꯕꯅꯤ ꯏꯃꯥ ꯀꯩꯗꯧꯕꯤꯒꯦ ꯍꯥꯏꯕꯅꯣ ꯏꯃꯥ ꯀꯩꯗꯧꯕꯤꯒꯦ ꯍꯥꯏꯕꯅꯣꯕ ꯍꯩ ꯍꯤꯡꯁꯥꯕꯤ ꯃꯥꯟꯕꯤ ꯁꯨꯅꯤꯡꯗꯕ ꯂꯤꯝꯖꯥ ꯆꯥꯕ ꯄꯥꯝꯕ ꯅꯈꯣꯏꯒꯅꯦ ꯍꯦꯛ ꯁꯝꯅꯔꯨꯕꯗꯒꯤ ꯏꯃꯨꯡꯁꯦ ꯂꯣꯏꯔꯕꯅꯤ ꯂꯣꯏꯔꯕ ꯄꯨꯝꯂꯣꯏ ꯍꯦꯛ ꯂꯣꯏꯔꯦ ꯅꯨꯄꯥ ꯅꯈꯣꯏꯒꯤ ꯅꯃꯥꯅ ꯉꯥꯡꯂꯤꯁꯦ ꯅꯪ ꯁꯨꯝ ꯌꯥꯔꯒ ꯂꯩꯗꯣ ꯀꯩꯒꯤꯅꯣ ꯍꯥ ꯐꯔꯦ ꯐꯔꯦ ꯅꯣꯏ ꯂꯣꯏꯅ ꯑꯗꯨꯃꯥꯏꯅ ꯃꯥꯟꯅꯔꯒꯅꯦ ꯑꯩꯉꯣꯟꯗ ꯐꯠꯇꯕ ꯇꯥꯍꯜꯂꯕꯅꯤꯅ ꯑꯩ ꯏꯄꯥꯝ ꯆꯠꯆꯈ꯭ꯔꯒꯦ ꯆꯠꯈꯤꯅꯤꯕ ꯑꯩ ꯆꯠꯁꯨ ꯆꯠꯀꯅꯤ ꯆꯠꯄꯤꯈ꯭ꯔꯣ ꯑꯃꯨꯛ ꯍꯟꯅ ꯂꯥꯛꯄꯤꯔꯅꯨ ꯋꯥꯏ ꯁꯪꯅꯅꯦ ꯑꯃꯨꯛꯇ ꯏꯪꯅ ꯂꯩꯖꯍꯧꯒꯦ ꯃꯧꯅꯦꯅ ꯃꯧ ꯑꯃ ꯑꯣꯏꯕꯒꯤ ꯊꯕꯛ ꯑꯝꯇ ꯇꯧꯒꯅꯤꯁꯨ ꯈꯪꯗꯦ ꯆꯠꯄꯒ ꯆꯥꯕ ꯈꯛꯇ ꯏꯃꯥ ꯀꯩꯅꯣ ꯅꯪ ꯍꯥꯏꯗꯨꯕꯣ ꯊꯕꯥ ꯆꯠꯈ꯭ꯔꯗꯤ ꯑꯩ ꯀꯃꯥꯏꯅ ꯂꯩꯍꯧꯗꯣꯏꯅꯣ ꯊꯕꯥ ꯅꯪ ꯆꯠꯈꯤꯕ ꯌꯥꯔꯣꯏꯀꯣ ꯏꯃꯥ ꯅꯪꯁꯨ ꯋꯥ ꯉꯥꯡꯕꯗ ꯈꯔ ꯈꯔ ꯌꯦꯡꯉ ꯉꯥꯡꯕꯤꯌꯨ ꯉꯥꯡꯉꯤꯅꯤꯅ ꯄꯉꯥꯡꯗ ꯉꯥꯡꯀꯅꯨ ꯊꯕꯥꯅ ꯆꯠꯅꯤꯡꯉꯤ ꯆꯠꯅꯤ ꯆꯠꯅꯤꯡꯉꯤ ꯆꯠ ꯅꯊꯧ ꯅꯠꯇꯦ ꯀꯨꯁꯤ ꯏꯁ ꯍꯅꯨꯕꯤ ꯅꯪꯅ ꯑꯩꯕꯨ ꯇꯥꯟꯒꯗꯪꯒ ꯇꯧꯔꯤꯕ ꯅꯆꯥꯅꯨꯄꯥꯅ ꯍꯧꯖꯤꯛꯇ ꯍꯥꯏꯈꯤꯕꯗꯣ ꯇꯥꯍꯧꯕ ꯅꯠꯇ꯭ꯔꯣ ꯈꯝꯕꯅ ꯍꯩ ꯀꯩꯅꯣꯅꯦ ꯅꯈꯣꯏꯕꯣ ꯍꯥ ꯅꯨꯃꯤꯗꯥꯡꯁꯤꯗ ꯌꯨꯝꯁꯦ ꯑꯍꯜ ꯂꯃꯟ ꯄꯥꯟꯗꯕꯒ ꯆꯞ ꯃꯥꯟꯅꯔꯤꯕꯁꯤꯕꯣ ꯅꯣꯏꯅ ꯑꯩꯁꯤ ꯀꯔꯤꯝꯇ ꯎꯁꯤꯠꯇ꯭ꯔꯦꯅꯦ ꯍꯥ ꯅꯠꯇ꯭ꯔꯣ ꯕꯥꯕꯥ ꯏꯃꯥꯅ ꯂꯥꯛꯑꯒ ꯅꯃꯧ ꯅꯨꯄꯤꯗ ꯈꯟꯅꯕ ꯍꯧ ꯂꯩꯔꯤꯅꯦ ꯉꯁꯥꯏꯗꯒꯤ ꯇꯥꯅꯤꯡꯗꯦ ꯇꯨꯃꯤꯟ ꯂꯩꯌꯨ ꯅꯨꯄꯤꯅ ꯉꯝꯕꯁꯤꯗꯤ ꯀꯔꯤ ꯊꯣꯛꯏꯅ ꯉꯪꯒ ꯆꯥꯏꯅꯣ ꯅꯃꯥꯏꯁꯤꯡꯗꯨꯕꯨ ꯏꯀꯥꯏꯕꯒ ꯑꯃꯠꯇ ꯈꯪꯗ꯭ꯔꯕ꯭ꯔꯣ ꯍꯥ ꯕꯥꯕꯥ ꯏꯃꯥꯗ ꯉꯥꯡꯕꯤꯌꯨ ꯑꯩꯒꯤ ꯅꯨꯄꯥꯅ ꯑꯩꯒꯤ ꯃꯤꯆꯪ ꯆꯪꯕꯗꯤ ꯅꯨꯄꯤꯅ ꯉꯝꯃꯤꯅ ꯄꯥꯕꯅ ꯉꯥꯡꯉꯤ ꯑꯗꯨꯒ ꯄꯥꯕꯗꯤ ꯏꯃꯥꯒꯤ ꯃꯤꯆꯪ ꯆꯪꯉꯤꯅꯦ ꯃꯁꯤꯟꯁꯤ ꯀꯌꯥꯗꯅ ꯌꯦꯡꯉꯨꯅꯦ ꯑꯁꯨꯛ ꯊꯛꯈꯥ ꯅꯥꯏꯗꯕ ꯃꯁꯤꯕꯨ ꯃꯃꯥ ꯑꯩ ꯉꯁꯤꯗꯒꯤ ꯅꯆꯥꯅꯨꯄꯥꯁꯤꯒꯅꯦ ꯄꯨꯟꯅ ꯆꯥꯔꯣꯏ ꯆꯥꯛꯈꯨꯝꯁꯤꯗ ꯃꯈꯣꯏꯒꯤ ꯆꯥꯛꯀ ꯑꯃꯠꯇ ꯍꯥꯞꯄ ꯌꯥꯔꯣꯏ ꯄꯥꯕꯒꯤꯁꯤꯗꯤ ꯑꯩꯈꯣꯏꯕꯨ ꯍꯥꯟꯅꯗꯒꯤ ꯇꯣꯉꯥꯟꯅ ꯄꯤꯖꯅꯤꯡ ꯂꯩꯕꯒꯤ ꯇꯥꯟꯖꯥ ꯉꯥꯏꯕ ꯃꯥꯜꯂꯤꯗ ꯕꯥꯕꯥ ꯍꯌꯦꯡꯗꯒꯤ ꯇꯣꯉꯥꯟ ꯆꯥꯔꯁꯨ ꯑꯩꯈꯣꯏ ꯆꯥꯒꯦ ꯉꯁꯤꯒꯤꯗꯤ ꯆꯥꯛ ꯌꯥꯝ ꯂꯥꯝꯃꯤ ꯑꯗꯨꯅ ꯆꯥꯛꯇꯣ ꯑꯩ ꯈꯔ ꯆꯥꯍꯧꯒꯦ ꯃꯃꯥ ꯃꯄꯥꯅ ꯋꯥꯔꯛꯇ ꯃꯆꯥꯁꯤꯡꯁꯤꯗꯤ ꯏꯆꯥꯁꯨ ꯃꯤꯆꯥꯁꯨ ꯆꯞ ꯃꯥꯟꯅꯩ ꯑꯁꯨꯛ ꯋꯥꯈꯜ ꯌꯥꯎꯗꯕ ꯃꯤꯃꯥꯡꯗ ꯏꯆꯥ ꯏꯃꯧꯅ ꯍꯥꯏꯅꯤꯡꯗꯦꯅꯦ ꯍꯩ ꯃꯃꯥ ꯆꯪꯉꯨ ꯑꯃꯨꯛ ꯍꯟꯅꯅꯦ ꯅꯆꯥ ꯅꯃꯧꯒꯣꯟ ꯁꯤꯟꯅꯗꯨꯅ ꯋꯥ ꯑꯃꯇ ꯉꯥꯡꯅꯕ ꯌꯥꯔꯣꯏ ꯑꯩꯅ ꯍꯥꯏꯔꯤꯕꯁꯤꯅꯤ ꯁꯣꯝꯗ ꯊꯕꯥꯒꯤ ꯃꯄꯥꯝꯗꯅꯤ ꯊꯕꯥꯒꯤ ꯃꯧꯄꯥ ꯁꯥꯖꯧꯗꯨ ꯃꯃꯥꯗ ꯁꯦꯜ ꯄꯤꯌꯨ ꯍꯥꯏꯗꯅ ꯀꯟꯅ ꯈꯠꯅꯔꯤ ꯂꯩꯇꯦꯗꯤ ꯂꯩꯇꯦꯗꯅ ꯍꯟꯗꯛꯇꯤ ꯅꯆꯦꯁꯨ ꯂꯥꯛꯇ꯭ꯔꯦ ꯑꯗꯨꯅ ꯏꯃꯥ ꯁꯦꯜ ꯑꯝꯇ ꯄꯥꯏꯗ꯭ꯔꯦ ꯍꯥꯏꯕ ꯀꯣ ꯌꯥꯔꯣꯏ ꯏꯃꯥ ꯑꯩꯗꯤ ꯉꯁꯤꯒꯤ ꯅꯨꯃꯤꯠꯇ ꯁꯦꯜ ꯍꯦꯛ ꯄꯤꯗ꯭ꯔꯕ ꯌꯨꯝꯒꯁꯦ ꯂꯣꯏ ꯊꯨꯒꯥꯏꯒꯗꯧꯅꯤ ꯅꯪꯗꯤ ꯁꯦꯜ ꯄꯤꯗꯕꯒꯤ ꯌꯨꯝꯁꯦ ꯊꯨꯒꯥꯏꯔꯝꯃꯒ ꯀꯥꯏꯗ ꯂꯩꯗꯣꯏꯕ ꯍꯥ ꯊꯨꯒꯥꯏꯅꯤꯡꯉꯦ ꯊꯨꯒꯥꯏꯌꯨꯅ ꯑꯩꯗꯤ ꯏꯆꯥ ꯅꯨꯄꯤꯒꯤ ꯃꯅꯥꯛꯇ ꯆꯠꯂꯒ ꯂꯩꯖꯔꯨꯅꯤ ꯑꯩꯁꯨ ꯅꯨꯄꯤ ꯃꯌꯨꯝꯗ ꯆꯠꯂꯒ ꯂꯩꯖꯔꯨꯅꯤ ꯀꯩꯅꯣ ꯏꯁ ꯍꯥꯍꯥꯌꯣ ꯅꯣꯛꯇꯨꯝ ꯅꯣꯛꯆꯅꯤꯡꯉꯤ ꯅꯪꯕꯨ ꯀꯔꯝꯕ ꯅꯨꯄꯤꯅ ꯃꯈꯣꯏꯒꯤ ꯃꯌꯨꯝꯗꯒ ꯊꯝꯕꯤꯅꯤꯡꯗꯣꯏꯕ ꯍꯥ ꯂꯩꯍꯜꯂꯕꯁꯨꯅꯦ ꯊꯥ ꯐꯥꯔꯣꯏꯌꯦ ꯀꯇꯟ ꯁꯨꯅꯤꯡꯗꯕ ꯅꯪꯕꯣ ꯏꯃꯥ ꯑꯗꯨꯗꯤ ꯍꯥꯏꯅꯨ ꯂꯩꯕꯤꯌꯨ ꯍꯥꯏꯕ ꯅꯨꯄꯤꯒꯤ ꯅꯨꯄꯤ ꯉꯥꯛꯇꯅꯤ ꯏꯃꯥꯅ ꯀꯩ ꯈꯪꯗꯅ ꯀꯩ ꯈꯪꯗꯅꯤ ꯅꯪꯁꯦ ꯑꯩꯅ ꯄꯣꯛꯂꯤꯕ ꯏꯆꯥꯅꯤꯅꯦ ꯑꯩꯅ ꯐꯥꯎꯕ ꯇꯉꯥꯏ ꯐꯗꯕꯒꯤ ꯏꯆꯥ ꯑꯣꯏꯕꯒꯤ ꯂꯩꯃꯤꯟꯅꯔꯤꯕ ꯅꯪꯕу ꯀꯔꯝꯕ ꯅꯨꯄꯤꯅꯗꯤ ꯄꯥꯝꯕꯤꯗꯣꯏꯅꯣ ꯍꯥ ꯏꯃꯥ ꯌꯥꯔꯁꯦ ꯁꯦꯜꯗꯣ ꯈꯔ ꯀꯣꯛꯄꯤꯔꯣ ꯏꯃꯥꯒꯤ ꯁꯥꯆꯧ ꯏꯃꯥꯅ ꯁꯦꯜ ꯂꯩꯇꯦ ꯍꯥꯏꯔꯤꯕꯁꯦ ꯑꯁꯦꯡꯕꯅꯤꯅꯦ ꯅꯪꯕꯣ ꯉꯥꯏꯈꯣ ꯀꯗꯥꯏꯗ ꯆꯠꯀꯦ ꯍꯥꯏꯕꯅꯣ ꯅꯪꯕꯣ ꯊꯪꯅꯕ ꯈꯨꯜꯗ ꯏꯃꯥꯟꯅꯕꯁꯤꯡꯒ ꯁꯨꯝ ꯀꯣꯏꯔꯨꯒꯦ ꯇꯧꯕꯅꯤꯗ ꯍꯣꯔꯦꯟ ꯍꯜꯂꯛꯄꯗꯅꯦ ꯀꯩꯊꯦꯜꯗ ꯌꯣꯜꯂꯝꯕ ꯈ꯭ꯋꯥꯏꯗꯒꯤ ꯆꯥꯎꯕ ꯉꯥ ꯑꯃ ꯈꯜꯂꯒ ꯂꯩꯔꯣ ꯁꯦꯜ ꯄꯨꯈꯣ ꯏꯃꯥꯕꯨ ꯍꯧꯖꯤꯛꯇ ꯁꯦꯜ ꯂꯩꯇꯦ ꯍꯥꯏꯈꯤꯗꯥꯏꯅꯦ ꯂꯩꯇ꯭ꯔꯦ ꯁꯤꯁꯨꯅꯦ ꯅꯆꯦꯒꯤ ꯁꯅꯥꯗꯣ ꯀꯥꯏꯊꯣꯛꯂꯨꯕꯒꯤ ꯁꯦꯜꯅꯤꯅꯦ ꯏꯃꯥ ꯏꯆꯦꯅꯗꯤ ꯏꯃꯥꯗ ꯁꯅꯥꯗꯣ ꯁꯣꯛꯀꯅꯨ ꯌꯥꯝ ꯀꯟꯅ ꯍꯥꯏꯔꯝꯗꯥꯏꯅꯦ ꯑꯩꯈꯣꯏ ꯏꯆꯦꯒꯤ ꯁꯛꯇꯥꯗꯨꯒ ꯏꯃꯥ ꯅꯪ ꯑꯃꯨꯛ ꯏꯆꯦꯅ ꯍꯥꯏꯗꯣꯛꯄꯤꯗꯅꯀꯣ ꯍꯥꯠꯇꯣꯛꯄꯤꯈꯤꯁꯅꯤꯀꯣ ꯏꯃꯥ ꯍꯩ ꯏꯆꯥꯒꯤ ꯃꯔꯜ ꯆꯥꯕꯕꯨ ꯀꯩꯗꯧꯋꯦꯒꯦ ꯃꯥ ꯀꯅꯥꯅ ꯁꯦꯜꯁꯤ ꯀꯤꯝꯇ ꯄꯥꯏꯗꯅ ꯊꯕꯛ ꯁꯨꯅꯤꯡꯗꯕ ꯑꯩꯈꯣꯏꯗ ꯑꯁꯨꯛ ꯌꯥꯝꯕ ꯁꯅꯥꯗꯣ ꯊꯝꯃꯗꯤ ꯀꯥꯏ ꯀꯥꯏꯗ ꯆꯥꯕ ꯍꯥꯏꯕꯁꯦ ꯃꯁꯥꯅ ꯇꯥꯕ ꯅꯠꯇ꯭ꯔꯣ ꯑꯗꯨ ꯏꯃꯥ ꯏꯆꯦꯅ ꯍꯪꯉꯒꯅ ꯀꯩ ꯍꯥꯏꯗꯣꯏꯅꯣꯕ ꯑꯃꯨꯛ ꯂꯩꯇ꯭ꯔꯦ ꯂꯣꯏꯈ꯭ꯔꯦ ꯍꯥꯏꯕ ꯇꯥꯕ ꯑꯩꯅ ꯑꯗꯨ ꯍꯥꯏꯕꯗ ꯃꯥꯅꯅꯦ ꯑꯩ ꯍꯥꯠꯄ ꯉꯝꯗꯧ ꯅꯠꯇꯦ ꯏꯃꯥ ꯑꯩꯗꯤ ꯉꯝꯗꯣꯏ ꯃꯥꯜꯂꯦ ꯑꯩꯈꯣꯏ ꯏꯆꯦꯗꯣ ꯏꯃꯥꯒꯤ ꯍꯤꯡꯆꯥꯕꯒꯤ ꯃꯤꯍꯨꯜꯗꯣ ꯑꯃꯨꯛ ꯂꯧꯕꯅꯤ ꯑꯁ ꯉꯥꯡꯗꯅ ꯂꯩꯔꯅꯨꯁꯦ ꯋꯥ ꯌꯥꯝ ꯉꯥꯡꯂꯒꯅꯦ ꯆꯥꯛ ꯌꯥꯝ ꯊꯨꯅ ꯂꯥꯝꯃꯤ ꯑꯗꯨꯒꯤ ꯁꯔꯨꯛ ꯆꯠꯇꯧꯗꯣ ꯆꯠꯂꯨ ꯑꯗꯨꯒꯅꯦ ꯉꯥ ꯂꯩꯔꯛꯄꯗꯤ ꯀꯥꯎꯒꯅꯨꯀꯣ ꯍꯣꯏ ꯏꯃꯥ ꯀꯩꯗꯧꯖꯔꯨꯅꯦꯒꯦ ꯁꯤꯗꯧ ꯄꯨꯟꯁꯤꯅꯤ ꯍꯤꯡꯂꯤꯉꯩꯁꯤꯗ ꯄꯦꯟꯅ ꯆꯥꯎꯔꯒ ꯂꯣꯏꯔꯦ ꯏꯆꯥꯅꯨꯄꯤꯅ ꯑꯄꯪꯕ ꯏꯌꯥꯗ ꯃꯌꯨꯝ ꯄꯥꯟꯕꯒꯤ ꯅꯨꯡꯉꯥꯏꯕ ꯍꯥꯏꯕꯗꯣ ꯁꯤ ꯑꯣꯏꯔ ꯃꯥꯜꯂꯦꯍꯦ ꯅꯨꯡꯉꯥꯏꯈ꯭ꯔꯦ ꯅꯨꯡꯉꯥꯏꯈ꯭ꯔꯦ
ꯁꯅꯥꯁꯤꯡꯁꯦ ꯀꯥꯏꯗꯨꯅ ꯆꯥꯕꯗ ꯐꯅꯌꯥꯝꯗꯤ ꯂꯣꯏꯁꯤꯜꯂꯛꯏ ꯏꯆꯥꯅ ꯑꯃꯨꯛ ꯁꯥꯎꯗꯅꯅꯦ ꯑꯁ ꯍꯦꯔꯥ ꯀꯩꯗꯧ ꯁꯥꯎꯗꯣꯏꯅꯣꯗ ꯏꯆꯥꯒꯤ ꯃꯔꯜ ꯆꯥꯖꯕꯕꯣ ꯇꯣꯝꯄꯣꯛꯀꯤ ꯊꯕꯛ ꯁꯨꯐꯝꯗꯅꯤ ꯃꯈꯣꯏ ꯉꯥꯏꯍꯥꯛ ꯑꯋꯥ ꯄꯣꯊꯥꯅꯕ ꯑꯣꯏꯅ ꯐꯝꯗꯨꯅ ꯋꯥꯔꯤ ꯇꯧꯔꯤ ꯀꯨꯜꯂꯅ ꯇꯣꯝꯄꯣꯛ ꯍꯟꯗꯛꯇꯤ ꯅꯈꯣꯏ ꯏꯃꯨꯡꯒꯤ ꯄꯥꯎ ꯇꯥꯏꯗ ꯑꯗꯨꯕꯨ ꯆꯨꯝꯕ꯭ꯔꯣ ꯀꯃꯥꯏꯅ ꯇꯧꯔꯤꯅꯣꯅꯦ ꯇꯥꯀꯨꯜꯂ ꯑꯩꯈꯣꯏ ꯂꯩꯀꯥꯏꯁꯦ ꯃꯤ ꯋꯥ ꯉꯥꯡꯅꯕꯗꯤ ꯑꯁ ꯑꯣꯀꯥꯛ ꯂꯩꯕꯖꯥꯠꯅꯤꯀꯣ ꯄꯥꯎꯁꯦ ꯁꯠ ꯍꯦꯛꯇ ꯇꯥꯔꯝꯃꯦꯕ ꯁꯅꯥꯃꯆꯥꯅ ꯑꯗꯨꯕꯨꯗꯤ ꯀꯩ ꯋꯥꯅꯣꯅꯦ ꯅꯪꯒꯤ ꯏꯃꯨꯡꯒꯤ ꯄꯥꯎꯗ ꯅꯠꯇꯦ ꯏꯃꯨꯡ ꯑꯃꯗ ꯀꯔꯤꯅꯣꯃ ꯍꯦꯛ ꯊꯣꯛꯑꯕ ꯄꯥꯎꯁꯦ ꯑꯗꯨꯝ ꯇꯥꯗꯕ ꯈꯪꯗꯕ ꯑꯝꯇ ꯂꯩꯔꯣꯏꯗꯧꯅꯤ ꯇꯣꯝꯄꯣꯛꯅ ꯗꯥꯗꯥ ꯌꯨꯝꯕꯨꯗꯨꯕꯨ ꯉꯁꯤꯗꯤ ꯊꯣꯛꯂꯛꯑꯣꯏꯗꯣꯔꯤꯕꯖꯥꯠꯅ ꯑꯩꯅꯗꯤ ꯁꯦꯜ ꯈꯤꯇ ꯂꯧꯒꯦꯅ ꯈꯜꯂꯤ ꯁꯅꯥꯃꯆꯥꯅ ꯇꯣꯝꯄꯣꯛ ꯅꯪꯒꯤ ꯁꯦꯜꯁꯤꯡꯁꯤꯕꯨ ꯀꯔꯤꯗ ꯁꯤꯖꯤꯟꯅꯔꯤꯕꯅꯣꯅꯦ ꯍꯥ ꯍꯧꯖꯤꯛ ꯅꯈꯣꯏ ꯅꯇꯩ ꯅꯅꯥꯎꯗꯁꯨ ꯆꯥꯔꯦ ꯍꯥꯏ ꯅꯪꯕꯨ ꯁꯦꯜꯁꯤ ꯍꯥꯟꯅ ꯂꯧꯃꯟꯗꯅ ꯃꯌꯥꯝꯒꯤ ꯈꯨꯠꯁꯨꯃꯟ ꯐꯪꯕ ꯅꯨꯃꯤꯠꯇ ꯅꯪꯗꯤ ꯁꯨꯛꯐꯪ ꯐꯪꯗ꯭ꯔꯦꯅꯦ ꯗꯥꯗꯥ ꯌꯥꯗ꯭ꯔꯦꯗ ꯇꯣꯉꯥꯟ ꯆꯥꯕꯗꯒꯤ ꯍꯦꯟꯅ ꯁꯦꯜ ꯆꯦꯜꯂꯤ ꯀꯨꯜꯂꯅ ꯀꯔꯤꯅꯣꯗ ꯇꯣꯝꯄꯣꯛ ꯅꯈꯣꯏ ꯃꯔꯤ ꯆꯥꯔꯝꯕꯗꯒꯤ ꯍꯧꯖꯤꯛꯅ ꯅꯈꯣꯏ ꯑꯅꯤꯈꯛ ꯆꯥꯔꯒ ꯁꯦꯜ ꯆꯤꯟꯕ ꯍꯦꯜꯂꯦ ꯍꯥꯏꯔꯤꯁꯤꯕꯣ ꯅꯠꯇꯦ ꯅꯣꯏꯕꯨ ꯇꯣꯉꯥꯟꯅ ꯆꯥꯕꯒꯤ ꯍꯔꯥꯎꯃꯟꯗꯅ ꯅꯨꯃꯤꯠ ꯈꯨꯗꯤꯡꯒꯤ ꯉꯥ ꯌꯦꯟ ꯊꯣꯡꯗꯨꯅ ꯆꯥꯔ ꯂꯩꯔꯕ꯭ꯔꯥ ꯍꯥꯏꯕꯅꯤ ꯀꯥꯏꯗꯒꯤ ꯑꯍꯥꯎꯕꯅꯣ ꯇꯥꯗ ꯑꯩ ꯅꯨꯄꯤꯕꯨꯗꯤ ꯃꯄꯥꯝꯗ ꯅꯨꯃꯤꯠ ꯈꯨꯗꯤꯡ ꯉꯥ ꯌꯦꯟꯗꯣ ꯑꯗꯨꯝ ꯆꯥꯕꯅꯤ ꯑꯩꯒꯤꯅ ꯁꯧꯒ꯭ꯔꯤ ꯁꯅꯥꯃꯆꯥꯅ ꯁꯦꯜꯅ ꯅꯪ ꯅꯇꯣꯝꯇꯅ ꯇꯥꯟꯕ ꯑꯍꯥꯎꯕꯅ ꯃꯥ ꯃꯇꯣꯝꯗ ꯆꯥꯕ ꯌꯥꯏꯅꯦ ꯅꯪꯒꯤ ꯅꯨꯄꯤꯗꯨꯁꯨ ꯇꯥꯗ ꯍꯥꯟꯅ ꯏꯃꯥꯍꯣꯏꯒ ꯆꯥꯔꯤꯉꯩꯗꯗꯤ ꯑꯩꯅ ꯐꯪꯂꯛꯄ ꯁꯦꯜ ꯃꯈꯩꯗꯣ ꯑꯩꯒꯤ ꯅꯨꯄꯤꯒꯤ ꯃꯄꯥꯝꯗ ꯄꯤꯕꯒ ꯁꯅꯥ ꯁꯥꯕꯒ ꯑꯣꯏꯔꯝꯃꯤ ꯏꯃꯨꯡꯒꯤ ꯉꯥꯔꯤ ꯊꯨꯝꯅ ꯄꯥꯕꯒ ꯏꯃꯥꯒꯅ ꯄꯨꯔꯝꯃꯤ ꯍꯧꯖꯤꯛꯇꯤ ꯉꯥꯔꯤ ꯊꯨꯝꯁꯨ ꯑꯩꯅ ꯁꯅꯥꯁꯨ ꯁꯥꯎ ꯍꯥꯏꯕ ꯂꯩꯐꯝꯒ ꯈꯪꯕ ꯅꯠꯇꯦꯗ ꯁꯤꯒꯤ ꯃꯊꯛꯇ ꯃꯄꯥꯝꯅ ꯄꯤꯅꯕꯒꯤ ꯁꯦꯜ ꯑꯁ ꯑꯩ ꯌꯨꯝ ꯊꯥꯗꯣꯛꯑꯒ ꯆꯠꯈ꯭ꯔꯁꯤꯔ ꯈꯜꯂꯄꯣꯅꯤꯗ ꯀꯨꯜꯂꯅ ꯇꯥꯅꯤꯡꯗꯦꯗ ꯇꯣꯝꯄꯣꯛ ꯑꯗꯨꯛ ꯄꯥꯡꯗꯕ ꯃꯤꯊꯤꯕꯣꯡꯒꯤ ꯋꯥꯔꯤ ꯍꯩ ꯅꯨꯄꯤꯅ ꯉꯝꯕ ꯅꯪꯒꯨꯝꯕ ꯅꯨꯄꯥꯅꯅꯦ ꯅꯪꯒꯨꯝꯕꯅ ꯋꯥꯗꯅ ꯑꯩꯅ ꯋꯥꯕ ꯌꯥꯕ꯭ꯔꯣ ꯍꯥ ꯅꯠꯇ꯭ꯔꯣ ꯏꯇꯥꯎ ꯁꯅꯥꯃꯆꯥꯅ ꯃꯥꯅꯦ ꯏꯇꯥꯎ ꯅꯣꯡ ꯐꯥꯗꯣꯛ ꯌꯨꯝ ꯆꯪꯍꯟꯗꯗꯨꯅ ꯃꯄꯥꯟꯗ ꯂꯦꯛꯄꯒꯤ ꯋꯥꯅꯤ ꯐꯥꯒꯤꯁꯨ ꯐꯥꯒꯤꯅꯤ ꯇꯣꯝꯄꯣꯛ ꯅꯪꯒꯤ ꯅꯨꯄꯤꯗꯣ ꯈꯔꯗꯤ ꯋꯥꯔꯛꯄ ꯌꯥꯔꯕꯅꯤꯀꯣ ꯀꯨꯜꯂꯅ ꯑꯗꯨꯅꯤꯅꯦ ꯅꯨꯄꯤ ꯍꯥꯏꯁꯤꯗꯤ ꯈꯨꯠ ꯈꯔ ꯊꯥꯗꯨꯅ ꯋꯥꯔꯛꯍꯧꯗ꯭ꯔꯕꯗꯤ ꯅꯣꯡꯃ ꯅꯣꯡꯃꯒꯤ ꯏꯊꯛ ꯀꯥꯕ ꯁꯨꯝ ꯍꯦꯟꯖꯤꯜꯂꯛꯀꯗꯣꯏꯅꯤ ꯁꯅꯥꯃꯆꯥꯅ ꯑꯗꯨꯗꯒꯤ ꯌꯦꯡꯉꯣ ꯅꯈꯣꯏꯅ ꯇꯣꯉꯥꯟ ꯆꯥꯔꯤꯕꯗꯨꯁꯨ ꯅꯨꯄꯤ ꯐꯠꯇꯕꯒꯤ ꯅꯠꯇ꯭ꯔꯣ ꯅꯪꯁꯦ ꯄꯤꯕꯥꯅ ꯇꯣꯝꯇꯅꯤꯅꯤ ꯄꯣꯛꯂꯤꯕꯁꯦ ꯄꯤꯛꯂꯤꯉꯩꯗꯒꯤ ꯅꯪꯕꯨ ꯋꯥꯅ ꯌꯣꯛꯂꯛꯂꯤꯕ ꯅꯃꯥ ꯅꯄꯥꯗꯨꯕꯨ ꯍꯧꯖꯤꯛ ꯅꯪꯅ ꯊꯥꯛꯇꯧ ꯃꯇꯝꯁꯤꯗꯅ ꯑꯃꯨꯛ ꯏꯟꯊꯣꯛꯇꯨꯅ ꯊꯝꯕ ꯅꯠꯇꯦ ꯁꯤꯕꯨ ꯙꯔꯃ ꯊꯣꯛꯏꯕ꯭ꯔꯅꯦ ꯋꯥꯈꯜ ꯈꯜꯂꯨꯀꯣ ꯇꯣꯝꯄꯣꯛ ꯑꯁꯨꯝꯅ ꯃꯈꯣꯏ ꯊꯕꯛ ꯁꯨꯃꯤꯟꯅꯔꯤꯕꯁꯤꯡ ꯑꯗꯨꯅ ꯅꯨꯃꯤꯠ ꯈꯨꯗꯤꯡꯒꯤ ꯋꯥ ꯃꯌꯥꯝ ꯑꯃ ꯍꯥꯏꯔꯛꯄ ꯍꯧꯕꯗꯒꯤ ꯇꯣꯝꯄꯣꯛꯇꯨ ꯍꯧꯖꯤꯛꯇꯨꯗ ꯋꯥꯈꯜ ꯇꯥꯔꯛꯄꯒꯨꯝ ꯇꯧꯔꯛꯂꯝꯃꯤ ꯃꯍꯥꯛ ꯃꯌꯨꯝꯗ ꯍꯜꯂꯛꯂꯝꯃꯤ ꯊꯕꯥꯅ ꯅꯨꯄꯥ ꯍꯜꯂꯛꯑꯗꯤ ꯆꯥꯛꯀꯗꯣ ꯊꯣꯡꯅꯕ ꯇꯧꯔꯝꯕ ꯌꯥꯗ꯭ꯔꯣ ꯀꯩꯅꯣ ꯁꯨꯝ ꯐꯝꯃ ꯂꯩꯔꯝꯃꯤꯗꯨꯕꯣ ꯑꯦ ꯀꯌꯥꯗꯅꯣꯅꯦ ꯅꯨꯄꯤꯅ ꯀꯥꯏ ꯆꯠꯂꯨꯏ ꯍꯥ ꯅꯪ ꯀꯥꯏ ꯆꯠꯂꯨꯒꯦꯕ ꯀꯩꯅꯣ ꯅꯨꯄꯥ ꯅꯨꯃꯤꯠ ꯈꯨꯗꯤꯡꯒꯤ ꯏꯄꯥꯝꯗ ꯆꯠꯂꯦ ꯈꯪ ꯂꯩꯔꯕꯁꯤꯗ ꯀꯥꯏꯗ ꯆꯠꯂꯨꯒꯦ ꯀꯥꯏꯅꯒ ꯑꯃꯨꯛ ꯍꯪꯕꯤꯔꯛꯏꯕꯁꯤꯕꯣ ꯅꯪꯅ ꯅꯨꯃꯤꯠ ꯈꯨꯗꯤꯡꯒꯤ ꯅꯄꯥꯝ ꯆꯠꯂꯤꯕꯁꯦ ꯀꯩ ꯃꯔꯝꯒꯤꯅꯣ ꯍꯣ ꯃꯔꯝ ꯂꯩꯕꯒꯤ ꯆꯠꯂꯤꯕꯅꯦ ꯈꯪꯂꯕ꯭ꯔꯣ ꯃꯔꯝ ꯂꯩꯕꯒꯤ ꯅꯪꯅ ꯉꯁꯤ ꯃꯍꯧꯁꯥꯒꯤ ꯏꯃꯥꯟ ꯃꯥꯟꯅꯗ꯭ꯔꯤꯕꯁꯤꯅ ꯀꯩꯒꯤ ꯉꯁꯤꯗꯒꯤꯗꯤꯅꯦ ꯑꯩꯁꯦ ꯃꯍꯧꯁꯥꯒ ꯁꯨꯛꯃꯥꯟ ꯃꯥꯟꯅꯔꯣꯏ ꯍꯌꯦꯡ ꯃꯈꯩ ꯅꯪ ꯅꯨꯃꯤꯠ ꯈꯨꯗꯤꯡꯒꯤ ꯅꯄꯥꯝꯗ ꯆꯠꯈꯤꯗ꯭ꯔꯥ ꯍꯥꯏꯌꯣ ꯍꯥ ꯆꯠꯈꯤꯗ꯭ꯔꯣ ꯑꯩꯅ ꯐꯪꯂꯛꯄ ꯁꯦꯜ ꯄꯨꯝꯕ ꯅꯄꯥꯝꯗ ꯄꯤꯈꯤꯗ꯭ꯔꯥ ꯈꯨꯝꯃꯣ ꯅꯆꯤꯟꯗꯣ ꯈꯨꯝꯃꯣ ꯍꯥꯏꯕꯅꯦ ꯑꯩ ꯃ ꯁꯤꯔꯦ ꯀꯩꯅꯣ ꯅꯨꯄꯥ ꯀꯅꯥꯅ ꯑꯃꯨꯛꯀ ꯏꯟꯁꯤꯜꯂꯛꯑꯒꯦ ꯍꯥ ꯑꯁꯨꯛ ꯀꯟꯅ ꯐꯨꯔꯤꯕꯁꯤꯕꯣ ꯑꯁ ꯅꯠꯇꯦ ꯀꯅꯥꯅ ꯀꯔꯤ ꯏꯟꯁꯤꯜꯂꯛꯑꯒꯦꯕ ꯑꯄꯪꯕ ꯅꯪꯉꯣꯟꯗ ꯑꯄꯪꯕꯩꯕꯨ ꯅꯪꯅ ꯊꯦꯝ ꯊꯦꯝꯅ ꯁꯤꯖꯤꯟꯅꯕꯗꯣ ꯉꯁꯤꯗꯒꯤꯗꯤ ꯌꯥꯔꯣꯏ ꯅꯪ ꯑꯄꯪꯕꯒꯤ ꯆꯩ ꯅꯨꯃꯤꯠ ꯈꯨꯗꯤꯡ ꯆꯥꯔꯗꯧꯅꯤ ꯌꯦꯡꯉꯣ ꯍꯩ ꯑꯃ ꯅꯆꯥꯅꯨꯄꯥꯅ ꯅꯃꯧ ꯅꯨꯄꯤꯁꯦ ꯐꯨꯕꯤꯔ ꯃꯥꯜꯂꯦꯅꯦ ꯑꯃꯨꯛꯇ ꯈꯥꯝꯃꯨꯁꯨꯅꯦꯍꯦ ꯅꯪꯕꯣ ꯂꯩꯀꯥꯏ ꯀꯨꯝꯍꯩ ꯑꯣꯏꯕ ꯇꯥꯔꯦꯅꯦ ꯃꯄꯥ ꯉꯥꯏꯍꯥꯛ ꯐꯨꯖꯈꯤꯁꯅꯨ ꯀꯩꯗꯧꯔꯒꯦ ꯀꯩꯁꯨꯗꯤ ꯍꯥꯠꯂꯣꯏꯗꯅ ꯑꯗꯣ ꯅꯆꯥꯅꯨꯄꯥꯅ ꯉꯁꯤ ꯅꯃꯧꯅ ꯋꯥꯞꯅ ꯆꯠꯂꯦꯅ ꯐꯨꯔꯤꯁꯦ ꯅꯠꯇꯦ ꯃꯥꯕꯨ ꯀꯔꯤꯒ ꯆꯥꯁꯤꯜꯂꯨꯔ ꯖꯥꯠꯅꯣꯏꯕ ꯇꯣꯝꯄꯣꯛꯅ ꯁꯦꯜ ꯂꯧꯗꯨꯅ ꯁꯥꯈꯤꯕ ꯁꯅꯥꯁꯤꯡꯗꯨꯗꯤ ꯀꯥꯏ ꯊꯝꯃꯤ ꯍꯥ ꯄꯨꯊꯣꯔꯛ ꯍꯧꯖꯤꯛ ꯑꯃꯨꯛ ꯄꯨꯊꯣꯔꯛꯀꯗꯧꯅꯤ ꯑꯌꯣ ꯅꯈꯣꯏꯗ ꯌꯥꯎꯗ꯭ꯔꯁꯨ ꯑꯗꯨꯝ ꯍꯥꯏꯕ ꯌꯥꯕꯗꯨꯗ ꯁꯅꯥꯁꯤꯡꯗꯣ ꯏꯄꯥꯝꯅ ꯊꯝꯃꯤ ꯀꯔꯤ ꯅꯄꯥꯝꯅ ꯊꯝꯅꯕ ꯁꯥꯏꯔ ꯍꯥ ꯅꯄꯥꯝꯅ ꯊꯝꯅꯕ ꯁꯅꯥꯔꯕꯗꯣ ꯑꯩꯅ ꯁꯥꯔꯤꯕꯗꯣ ꯅꯄꯥꯝꯗꯣ ꯊꯝꯅꯕ꯭ꯔꯥ ꯍꯥꯏꯕꯅꯤ ꯅꯪꯒꯗꯤ ꯐꯨꯒꯦꯅꯦꯍꯦ ꯅꯪꯗꯗꯤ ꯅꯥꯏ ꯍꯥꯏꯕꯅꯤ ꯍꯤꯡꯆꯥꯕ ꯅꯪꯕꯣ
ꯍꯧꯖꯤꯛꯃꯛ ꯌꯨꯝꯁꯤꯗ ꯃꯈꯥ ꯇꯥꯅ ꯅꯪ ꯂꯩꯒꯦ ꯍꯥꯏꯔꯕꯗꯤ ꯁꯅꯥ ꯃꯌꯥꯝꯗꯣ ꯄꯨꯔꯛꯀꯗꯕꯅꯤ ꯑꯗꯨꯒ ꯃꯑꯣꯡ ꯑꯣꯏꯕꯒꯤ ꯅꯊꯧꯗꯣ ꯅꯤꯡꯊꯤꯅ ꯈꯪꯗꯕ ꯀꯥꯟꯗꯅꯦ ꯌꯨꯝꯁꯤꯗ ꯅꯪ ꯍꯜꯂꯛꯄ ꯌꯥꯅꯤ ꯏꯕꯦꯂꯩꯅ ꯍꯌꯦ ꯑꯉꯥꯡꯁꯥ ꯀꯩꯗꯧꯅꯔꯒꯦꯅꯦ ꯅꯣꯏꯕꯣ ꯍꯥ ꯈꯟꯅꯒꯅꯨꯅꯦ ꯂꯩꯀꯥꯏ ꯃꯃꯥꯡꯗ ꯏꯀꯥꯏꯌꯦ ꯊꯕꯥꯗꯨ ꯃꯄꯥꯝꯗ ꯁꯅꯥ ꯂꯧꯕ ꯆꯠꯈꯤꯔꯝꯃꯤ ꯑꯁꯪꯕꯤꯅ ꯀꯔꯤꯅꯣ ꯅꯆꯦꯁꯤꯅ ꯊꯣꯡꯒꯥꯜꯗ ꯍꯤꯡꯆꯥꯕꯤ ꯃꯥꯟꯈꯩ ꯑꯃꯨꯛ ꯆꯦꯟꯁꯤꯜꯂꯛꯏꯁꯤꯅ ꯏꯃꯥ ꯑꯩꯗꯤ ꯑꯩꯈꯣꯏ ꯆꯦꯁꯦ ꯅꯨꯄꯥ ꯃꯌꯨꯝꯗꯒꯤ ꯇꯥꯟꯊꯣꯔꯛꯄ ꯌꯥꯝ ꯃꯥꯜꯂꯤꯗ ꯍꯩ ꯅꯪꯕꯨꯁꯨ ꯅꯣꯡꯃꯇ ꯐꯅꯨꯡꯉꯥꯏ ꯑꯃꯠꯇꯅꯦ ꯅꯆꯤꯟꯗꯨꯗꯒꯤ ꯉꯥꯡꯗꯦ ꯑꯣꯏꯗ ꯄꯥꯗꯕ ꯑꯣꯏꯅ ꯍꯦꯛ ꯇꯧꯔꯗꯅ 이마기 타봐 그대로라기 낭보 하 이마 ꯑꯩꯅ ꯌꯥꯅꯨꯄꯥꯅ ꯁꯅꯤꯔꯩ ꯐꯨꯕꯒꯨꯝꯅ ꯐꯨꯔꯤꯕꯅꯤ ꯑꯦ ꯀꯔꯤꯒꯤ ꯑꯄꯪꯕ ꯆꯥꯎꯕ ꯕꯨꯗꯨ ꯃꯥꯒꯨꯝꯕꯅ ꯏꯆꯥꯕꯨ ꯍꯦꯛꯇ ꯐꯨꯕ ꯌꯥꯕ꯭ꯔꯅꯦ ꯍꯥ ꯏꯃꯥ ꯑꯩꯒꯤ ꯁꯅꯥ ꯃꯌꯥꯝꯗꯣ ꯂꯧꯕ ꯂꯥꯛꯏꯅꯤ ꯃꯗꯨ ꯄꯨꯔꯛꯇ꯭ꯔꯗꯤ ꯅꯌꯥꯅꯨꯄꯥꯅꯅꯦ ꯑꯩ ꯌꯨꯝꯗꯒ ꯑꯃꯠꯇ ꯆꯪꯍꯟꯕ ꯌꯥꯔꯣꯏꯅ ꯍꯥꯏꯍꯧꯔꯤꯕꯅꯤ ꯍꯥ ꯁꯅꯥ ꯂꯧꯕ ꯂꯥꯛꯏꯅꯦꯕ ꯍꯣꯏ ꯏꯃꯥ ꯄꯨꯊꯣꯔꯛꯑꯣ ꯑꯩ ꯆꯠꯂꯒꯦ ꯁꯥꯖꯧꯅ ꯀꯨꯝꯍꯩ ꯅꯨꯡꯉꯥꯏꯗꯧꯔꯤ 이마 ꯑꯩ ꯁꯦꯐꯥꯎꯗ ꯆꯠꯂꯨꯈꯤꯒꯦ 이마ꯒꯤ ꯊꯕꯥ ꯅꯪꯒꯤ ꯁꯅꯥꯁꯤꯡꯗꯨꯗꯤ 이마ꯅ ꯑꯁꯤꯟꯕ ꯑꯃꯒꯤ ꯂꯣꯏꯅ ꯀꯥꯏꯊꯣꯛꯇꯨꯅ ꯁꯤꯖꯤꯟꯅꯈ꯭ꯔꯦꯅꯦ ꯀꯔꯤ ꯍꯥꯏꯕ ꯑꯗꯨꯛ ꯌꯥꯝꯕ ꯁꯅꯥ ꯃꯌꯥꯝꯗꯨꯕꯨ ꯁꯤꯖꯤꯟꯅꯈ꯭ꯔꯦꯕ ꯌꯥꯔꯣꯏ 이마 ꯑꯗꯨ ꯄꯨꯗ꯭ꯔꯗꯤ ꯑꯩ ꯍꯧꯖꯤꯛ ꯌꯨꯝꯗ ꯍꯟꯕ ꯌꯥꯔꯣꯏ 이마 ꯌꯥꯝ ꯊꯨꯅ ꯄꯨꯊꯣꯔꯛ ꯍꯥꯏꯁꯤꯅꯤ ꯀꯩꯅꯣ ꯂꯩꯇ꯭ꯔꯦ ꯍꯥꯏꯔꯒ ꯄꯨꯊꯣꯔꯛꯑꯣ ꯍꯥꯏꯁꯤꯕꯣ ꯃꯁꯤꯕꯨ ꯃꯋꯥꯅ ꯄꯨꯔꯛꯄꯗꯒꯤ ꯉꯥꯎꯔꯕ꯭ꯔꯥ ꯀꯩꯅꯣꯝ ꯇꯧꯔꯤꯅꯦ ꯃꯁꯦ ꯊꯕꯥꯗꯨ ꯎꯄꯥꯏ ꯂꯩꯇ꯭ꯔꯦ ꯃꯍꯥꯛ ꯃꯌꯨꯝꯗ ꯍꯜꯂꯛꯄꯁꯨ ꯃꯄꯨꯔꯣꯏꯕꯕꯨ ꯀꯤꯕꯅ ꯉꯝꯂꯝꯗ꯭ꯔꯦ ꯊꯥ ꯑꯃꯔꯣꯝꯗꯤ ꯐꯥꯖꯤꯜꯂꯛꯂꯦ ꯃꯥꯅ ꯃꯄꯥꯝꯗ ꯂꯩꯔꯛꯂꯤꯕꯁꯤ ꯀꯅꯥꯝꯇꯅ ꯃꯥꯕꯨ ꯀꯧꯕ ꯑꯃꯗꯤ ꯂꯧꯕ ꯂꯥꯛꯂꯝꯗꯦ ꯃꯍꯥꯛ ꯃꯁꯥ ꯃꯇꯣꯝꯇ ꯁꯨꯝ ꯃꯤꯄꯥꯏꯕ ꯐꯥꯎꯔꯛꯂꯝꯃꯤ ꯅꯣꯡꯃ ꯅꯨꯡꯊꯤꯜ ꯑꯃ ꯏꯈꯪ ꯈꯪꯍꯧꯗꯅ ꯊꯕꯥ ꯃꯄꯥꯝꯗ ꯃꯃꯥꯗ ꯆꯠꯂꯒꯦ ꯍꯥꯏꯔꯝꯗꯨꯅ ꯃꯌꯨꯝꯗ ꯂꯥꯛꯂꯝꯃꯤ ꯈꯝꯕꯅ ꯃꯃꯥ ꯊꯣꯡꯒꯥꯜꯗ ꯆꯪꯂꯛꯂꯤꯕꯁꯤꯕꯨ ꯅꯃꯧ ꯅꯨꯄꯤ ꯅꯠꯇꯕ꯭ꯔꯅꯦ ꯃꯥꯅꯤꯅꯦ ꯅꯍꯥꯟ ꯃꯈꯩ ꯀꯔꯤꯝꯇ ꯍꯥꯏꯔꯛꯇꯅ ꯂꯩꯈ꯭ꯔꯒ ꯉꯁꯤꯅ ꯑꯃꯨꯛ ꯂꯥꯛꯂꯤꯕꯁꯤꯕꯨ ꯅꯆꯥꯅꯨꯄꯥꯗꯣ ꯍꯥꯟꯅꯒ ꯑꯃꯨꯛ ꯃꯣꯏꯊꯦꯝ ꯇꯧꯕ ꯂꯥꯛꯂꯤꯕ ꯖꯥꯠꯂꯥ ꯉꯥꯏꯈꯣꯁꯦ ꯐꯅꯗꯤ ꯀꯨꯏꯔꯦ ꯃꯥꯅ ꯃꯄꯥꯝꯗ ꯂꯩꯔꯤꯕꯗꯣ ꯋꯥꯈꯜ ꯇꯥꯔꯛꯇꯨꯅ ꯍꯜꯂꯛꯄ ꯑꯣꯏꯔꯝꯕꯁꯨ ꯀꯅꯥꯅ ꯈꯪꯕꯅꯣ ꯏꯃꯥ ꯕꯥꯕꯥ ꯅꯃꯧꯅ ꯋꯥꯈꯜ ꯊꯦꯟꯕꯤ ꯑꯣꯏꯔꯨꯕꯅ ꯏꯃꯨꯡꯒꯤ ꯃꯤꯑꯣꯏꯁꯤꯡꯗ ꯑꯔꯥꯟꯕ ꯉꯥꯡꯅꯤꯡ ꯉꯥꯎꯏ ꯈꯪꯗꯕ ꯋꯥꯉꯥꯡ ꯀꯌꯥ ꯉꯥꯡꯂꯨꯔꯦ ꯃꯗꯨꯒꯤꯗꯃꯛꯇ ꯏꯃꯥ ꯄꯥꯕꯅ ꯑꯄꯪꯕꯤ ꯅꯃꯧꯕꯨ ꯑꯃꯨꯛꯇꯗꯤ ꯉꯥꯛꯄꯤꯌꯨ ꯊꯕꯥꯅ ꯃꯅꯦ ꯃꯀꯨꯗ ꯁꯅꯥꯁꯤꯡ ꯂꯩꯔꯝꯗꯕꯒꯤ ꯋꯥꯔꯤꯁꯨ ꯇꯝꯂꯝꯃꯤ ꯃꯄꯨꯔꯣꯏꯕꯅ ꯃꯥꯕꯨ ꯉꯥꯛꯄꯤꯅꯕꯁꯨ ꯍꯥꯏꯖꯔꯝꯃꯤ ꯈꯝꯕꯅ ꯏꯃꯧꯒꯤ ꯃꯥꯡꯈꯤꯕ ꯁꯅꯥꯁꯤꯡꯗꯨꯗꯤ ꯀꯣꯟꯅꯅꯦ ꯆꯥꯃꯔꯛ ꯁꯥꯕ ꯌꯥꯏꯅꯦ ꯑꯩꯈꯣꯏꯅ ꯄꯥꯝꯂꯤꯕꯗꯤ ꯅꯪꯅ ꯁꯨꯝꯅ ꯋꯥꯈꯜ ꯇꯥꯔꯛꯄꯗꯨꯅꯦ ꯏꯕꯦꯂꯩꯅ ꯇꯨꯝꯄꯣꯛꯇꯁꯨ ꯏꯃꯥꯅ ꯅꯤꯡꯊꯤꯅ ꯋꯥꯔꯤ ꯁꯥꯒꯦ ꯃꯥꯅ ꯍꯦꯛꯇ ꯏꯃꯧꯕꯨ ꯉꯥꯡꯆꯩ ꯇꯧꯕ ꯌꯥꯕ ꯅꯠꯇꯦꯗ ꯃꯥꯒꯤꯁꯨ ꯑꯁꯣꯏꯕ ꯃꯌꯥꯝ ꯑꯃ ꯂꯩꯔꯤꯕꯅꯤ ꯃꯗꯨ ꯄꯨꯝꯕꯗꯣ ꯍꯧꯈ꯭ꯔꯕ ꯉꯥꯛꯇꯅꯤ ꯑꯗꯨꯅ ꯍꯧꯈꯤꯕꯗꯅꯦ ꯐꯠꯇ꯭ꯔꯦ ꯁꯣꯏꯔꯦ ꯈꯪꯂꯕ ꯊꯕꯛꯁꯤꯡꯗꯣ ꯃꯇꯨꯡ ꯇꯥꯔꯛꯄꯗ ꯇꯧꯕꯤꯗ꯭ꯔꯒ ꯂꯣꯏꯔꯦ ꯅꯠꯇ꯭ꯔꯣ ꯏꯃꯧꯁꯤꯗꯤ ꯀꯔꯤꯁꯨ ꯈꯜꯂꯨꯔꯅꯨꯁꯤ ꯑꯁꯨꯝꯅ ꯅꯨꯃꯤꯠ ꯑꯗꯨꯗꯒꯤ ꯊꯕꯥꯁꯨ ꯃꯄꯨꯔꯣꯏꯕꯒꯤ ꯌꯨꯝꯗ ꯍꯥꯟꯅꯒꯨꯝ ꯑꯃꯨꯛ ꯂꯩꯔꯝꯃꯤ ꯑꯗꯨꯕꯨ ꯊꯕꯥ ꯍꯧꯖꯤꯛꯇꯤ ꯋꯥꯈꯜ ꯇꯥꯔꯦ ꯊꯕꯥꯅ ꯋꯥꯈꯜ ꯇꯥꯔꯕꯗ ꯏꯃꯨꯡ ꯑꯗꯨ ꯏꯪꯅ ꯆꯤꯛꯅ ꯅꯨꯡꯉꯥꯏꯅ ꯄꯥꯟꯈꯤꯔꯝꯃꯤ